ꯍꯟꯗꯛ ꯕꯦꯖꯤꯡꯒꯤ SCO summit ꯑꯗꯨꯗ ꯅꯣꯔꯠ ꯀꯣꯔꯤꯌꯥꯒꯤ ꯁꯨꯄ꯭ꯔꯤꯃꯣ ꯂꯤꯗꯔ ꯀꯤꯝ ꯖꯣꯡ ꯎꯟ ꯂꯥꯛꯈꯤ ꯑꯃꯗꯤ ꯔꯁꯤꯌꯥꯒꯤ ꯄ꯭ꯔꯁꯤꯗꯦꯟꯠ ꯚ꯭ꯂꯥꯗꯤꯃꯤꯔ ꯄꯨꯇꯤꯟꯒ ꯎꯅꯈꯤ꯫ ꯑꯗꯨꯒꯤ ꯃꯇꯨꯡꯗ ꯃꯈꯣꯏ ꯑꯅꯤꯒꯤ ꯇꯣꯉꯥꯟꯕ ꯍꯥꯏ ꯄ꯭ꯔꯣꯐꯥꯏꯜ ꯃꯤꯇꯤꯡ ꯑꯃꯁꯨ ꯑꯣꯏꯈꯤ ꯁꯤꯅꯤ꯫ ꯃꯈꯣꯏ ꯑꯅꯤꯒꯤ ꯃꯤꯇꯤꯡꯁꯦ ꯄ꯭ꯔꯤꯊꯤꯕꯤꯒꯤ ꯃꯤꯌꯥꯝꯒꯤ ꯄꯨꯛꯅꯤꯡ ꯆꯤꯡꯁꯤꯟꯕ ꯑꯣꯏꯈꯤ꯫ ꯃꯈꯣꯏ ꯑꯅꯤ ꯀꯔꯤ ꯇꯧꯈꯤ, ꯀꯃꯥꯏꯅ ꯇꯧꯈꯤ, ꯀꯔꯤ ꯉꯥꯡꯅꯈꯤ, ꯃꯁꯣꯝꯗ ꯁ꯭ꯇꯗꯤ ꯇꯧꯈꯤ꯫ ꯃꯁꯤꯒ ꯂꯣꯏꯅꯅ ꯑꯃꯨꯛ ꯍꯦꯟꯅ ꯃꯁꯤꯗꯒꯤ ꯍꯦꯟꯅ ꯄꯨꯛꯅꯤꯡ ꯆꯤꯡꯁꯤꯟꯕ ꯑꯃꯗꯤ ꯃꯌꯥꯝꯅ ꯈꯟꯊꯅꯤꯡꯉꯥꯏ ꯑꯃꯗꯤ ꯇꯧꯔꯤꯁꯤ ꯀꯔꯤꯅꯣ ꯍꯥꯏꯕꯒꯤ ꯀ꯭ꯋꯦꯁꯆꯟ ꯑꯃ ꯑꯣꯏꯕ ꯑꯗꯨꯒꯨꯝꯕ ꯋꯥꯐꯝ ꯑꯃꯁꯨ ꯑꯣꯏꯈ꯭ꯔꯦ꯫ ꯃꯁꯤꯅ ꯍꯦꯟꯅ ꯗꯤꯁꯀꯁꯟ ꯇꯧꯅꯈ꯭ꯔꯦ, ꯄꯨꯇꯤꯟ ꯑꯃꯒ ꯃꯥꯒ ꯋꯥꯔꯤ ꯁꯥꯟꯅꯕ ꯑꯗꯨꯗꯒꯤ ꯍꯦꯟꯅ꯫ ꯃꯁꯤ ꯀꯩꯅꯣ ꯍꯥꯏꯕ ꯃꯇꯝꯗ, ꯅꯣꯔꯠ ꯀꯣꯔꯤꯌꯥꯒꯤ ꯁꯨꯄ꯭ꯔꯤꯃꯣ ꯂꯤꯗꯔꯁꯤꯅ ꯕꯦꯖꯤꯡꯗ ꯂꯥꯛꯂꯒ ꯃꯥꯅ ꯐꯝꯂꯝꯐꯝ, ꯆꯥꯔꯝꯐꯝ, ꯁꯣꯛꯂꯝꯐꯝ ꯅꯠꯇ꯭ꯔꯒ ꯇꯦꯕꯜ ꯑꯃ, ꯒ꯭ꯂꯥꯁ ꯑꯃ, ꯄ꯭ꯂꯦꯠ ꯑꯃ, ꯅꯠꯇ꯭ꯔꯒ ꯑꯦꯅꯤ ꯆꯤꯌꯥꯔ ꯑꯃꯗ, ꯇꯦꯕꯜ ꯑꯃꯗ ꯃꯍꯥꯛꯅ ꯐꯝꯂꯝꯕꯁꯦ, ꯃꯁꯤꯒꯤ ꯃꯐꯝꯁꯤꯡ ꯑꯁꯤꯗ ꯃꯍꯥꯛꯀꯤ ꯁ꯭ꯇꯥꯐ, ꯃꯍꯥꯛꯀ ꯂꯣꯏꯅꯅ ꯃꯤ 30 ꯑꯃ 40 ꯑꯃ ꯆꯠꯂꯤꯅꯤ, ꯕꯣꯗꯤ ꯒꯥꯔꯗ ꯀꯌꯥ, ꯃꯁꯤꯒ ꯂꯣꯏꯅꯅ ꯃꯍꯥꯛꯀꯤ ꯑꯦꯅꯤ ꯄꯣꯠ ꯃꯊꯧ ꯇꯥꯕ, ꯏꯚꯟ ꯇꯣꯏꯂꯦꯠ ꯐꯣꯏꯂꯦꯠ ꯐꯥꯎꯕꯗ ꯂꯣꯏꯅ ꯃꯍꯥꯛꯅ ꯍꯥꯟꯅ ꯆꯪꯂꯒ ꯇꯧꯒꯗꯕ ꯑꯗꯨꯒꯨꯝꯕ ꯃꯤꯁꯤꯡ, ꯆꯥꯛꯇ ꯆꯥꯔꯁꯨ ꯃꯍꯥꯛ ꯆꯥꯗ꯭ꯔꯤꯉꯩ ꯃꯃꯥꯡꯗ ꯇꯦꯁ ꯇꯧꯍꯟꯕ ꯑꯗꯨꯒꯨꯝꯕ ꯃꯈꯣꯏ ꯁ꯭ꯇꯥꯐ ꯀꯌꯥꯅꯤ ꯁꯤꯅꯤ ꯌꯥꯎꯔꯤꯁꯦ ꯃꯍꯥꯛꯀ ꯂꯣꯏꯅꯅ꯫ ꯁꯣ, ꯃꯥꯅ ꯂꯥꯛꯄꯁꯤꯁꯨ ꯇ꯭ꯔꯦꯟꯗ ꯂꯥꯛꯂꯤ, ꯄ꯭ꯂꯦꯟꯗ ꯂꯥꯛꯄ ꯅꯠꯇꯦ꯫ ꯁꯣ, ꯍꯧꯖꯤꯛ ꯑꯉꯛꯄ ꯋꯥꯊꯣꯛ ꯍꯥꯏꯕꯨ, ꯃꯍꯥꯛ ꯑꯁꯦ ꯆꯥꯏꯅꯥꯗ ꯃꯍꯥꯛꯅ ꯇꯆ ꯇꯧꯔꯝꯕ, ꯀꯟꯇꯦꯛ ꯇꯧꯔꯝꯕ, ꯃꯊꯨꯟꯗ ꯇꯥꯔꯝꯕ ꯃꯐꯝ ꯑꯣꯏꯔꯁꯨ, ꯈꯨꯠꯅ ꯁꯣꯛꯂꯝꯕ ꯄꯣꯠ ꯑꯣꯏꯔꯁꯨ, ꯃꯍꯥꯛꯀꯤ ꯁ꯭ꯇꯥꯐꯁꯤꯒꯤ ꯃꯤꯁꯤꯡ ꯑꯁꯤꯅ ꯁꯠ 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 ꯃꯗꯨꯒꯤꯗꯨ ꯂꯥꯛꯑꯒ ꯁꯦꯡꯗꯣꯛꯄ, ꯂꯨꯊꯣꯛꯄ, ꯃꯁꯤꯒꯤ ꯇꯧꯔꯤꯁꯤꯅ ꯃꯁꯤ ꯀꯔꯤꯒꯤꯅꯣ ꯁꯤꯅꯤ꯫ Back rest, arm rest, table, even ꯃꯥꯅ ꯊꯛꯂꯝꯕ ꯆꯥꯒꯤ ꯀꯞ ꯅꯠꯇ꯭ꯔꯒ ꯊꯛꯂꯝꯕ ꯏꯁꯤꯡꯒꯤ ꯒ꯭ꯂꯥꯁ, ꯃꯗꯨꯁꯨ ꯁꯠ ꯂꯥꯎꯅ ꯄꯨꯊꯣꯛꯈ꯭ꯔꯒ ꯃꯁꯤ ꯍꯦꯛꯇ ꯆꯠꯈꯤꯁꯤꯅꯤ꯫ ꯃꯁꯤ ꯀꯔꯤꯒꯤꯅꯣ ꯍꯥꯏꯅ ꯑꯦꯛꯁꯄꯥꯔꯠꯁꯤꯡꯅ ꯍꯥꯏꯕꯗ, ꯃꯁꯤ ꯅꯣꯔꯠ ꯀꯣꯔꯤꯌꯥꯒꯤ ꯃꯈꯣꯏꯒꯤ ꯁꯦꯀꯨꯔꯤꯇꯤꯒꯤ ꯄ꯭ꯔꯣꯇꯣꯀꯣꯜ ꯑꯃꯅꯤ ꯁꯤꯅꯤ꯫ ꯁꯦꯀꯨꯔꯤꯇꯤꯒꯤ ꯄ꯭ꯔꯣꯇꯣꯀꯣꯜ꯫ ꯃꯁꯤꯒ ꯂꯣꯏꯅꯅ ꯏꯟꯇꯔꯦꯁꯇꯤꯡ ꯄꯥꯔꯠ ꯑꯃꯒ ꯌꯥꯎꯔꯤ꯫ ꯃꯍꯥꯛꯅ ꯍꯟꯗꯛ ꯚꯤꯖꯤꯠ ꯇꯧꯔꯛꯈꯤꯕꯁꯤꯗ, ꯃꯁꯤ ꯖꯄꯥꯟꯒꯤ ꯃꯈꯣꯏꯒꯤ ꯅ꯭ꯌꯨꯁꯄꯦꯄꯔ ꯑꯃꯗꯤ ꯁꯥꯎꯠ ꯀꯣꯔꯤꯌꯥꯒꯤ ꯃꯈꯣꯏ ꯏꯟꯇꯦꯂꯤꯖꯦꯟꯁ ꯕ꯭ꯌꯨꯔꯣ, ꯃꯈꯣꯏꯁꯤꯅ ꯍꯥꯏꯔꯛꯄ ꯋꯥꯒꯤ ꯃꯇꯨꯡ ꯏꯟꯅ ꯑꯁꯨꯝꯅ ꯍꯥꯏ, ꯃꯗꯨꯗꯤ ꯀꯤꯝ ꯖꯣꯡ ꯎꯟꯅ ꯂꯥꯛꯇ꯭ꯔꯤꯉꯩꯗ ꯃꯍꯥꯛꯀꯤ ꯁ꯭ꯄꯤꯁꯦꯜ ꯇꯣꯏꯂꯦꯠ ꯑꯁꯦ ꯃꯁꯤ ꯄꯦꯀꯤꯡ ꯇꯧꯔꯒ ꯑꯍꯥꯟꯕꯗ ꯃꯍꯥꯛꯀꯤ ꯒ꯭ꯔꯤꯟ ꯇ꯭ꯔꯦꯟ ꯑꯗꯨꯗ ꯍꯥꯟꯅ ꯆꯥꯏꯅꯥꯗ ꯍꯥꯟꯅ ꯊꯥꯔꯛꯈ꯭ꯔꯦ ꯁꯤꯅꯤ꯫ ꯑꯃꯦꯔꯤꯀꯥꯒꯤ ꯁ꯭ꯇꯤꯝꯁꯟ ꯁꯦꯟꯇꯔ ꯍꯥꯏꯅ ꯂꯩ ꯁꯤꯅꯤ꯫ ꯃꯁꯤꯗ ꯄ꯭ꯔꯤꯊꯤꯕꯤꯒꯤ ꯀꯟꯇ꯭ꯔꯤ ꯄꯨꯝꯅꯃꯛꯀꯤ ꯁ꯭ꯄꯤꯁꯦꯜ ꯈꯪꯕ ꯍꯩꯕ ꯑꯦꯛꯁꯄꯥꯔꯠꯁꯤꯡ ꯂꯩ ꯁꯤꯅꯤ꯫ ꯃꯥꯏꯀꯦꯜ ꯃꯦꯔꯦꯝ ꯀꯧꯕ ꯅꯨꯄꯥ ꯑꯃꯅ ꯍꯥꯏꯁꯤꯅꯤ, ꯃꯥꯁꯤ ꯅꯣꯔꯠ ꯀꯣꯔꯤꯌꯥꯒꯤ ꯁ꯭ꯄꯦꯁꯦꯜ ꯃꯥꯁꯤ ꯑꯦꯛꯁꯄꯥꯔꯠꯅꯤ, ꯅꯣꯔꯠ ꯀꯣꯔꯤꯌꯥꯒꯤ ꯃꯇꯥꯡꯗ, ꯂꯤꯗꯔꯁꯤꯞꯀꯤ ꯃꯇꯥꯡꯗ ꯈꯪ꯫ ꯁꯣ ꯃꯥꯅ ꯔꯣꯏꯇꯔꯗ ꯔꯤꯄꯣꯔꯠ ꯑꯃꯗ ꯑꯁꯨꯝꯅ ꯋꯥꯔꯤ ꯂꯤꯔꯛꯈꯤꯁꯤꯅꯤ, ꯃꯁꯤ ꯀꯤꯝ ꯖꯣꯡ ꯎꯟꯒꯤ ꯃꯄꯥ ꯀꯤꯝ ꯏꯜ ꯖꯣꯡꯒꯤ ꯃꯇꯝꯗꯒꯤ ꯍꯧꯅ ꯃꯁꯤꯒꯤ ꯄ꯭ꯔꯦꯛꯇꯤꯁꯁꯤ ꯆꯠꯅꯔꯛꯂꯕꯅꯤ꯫ ꯃꯁꯤ ꯁꯦꯀꯨꯔꯤꯇꯤꯅꯤ꯫ ꯀꯔꯤꯒꯨꯝꯕ ꯑꯇꯣꯞꯄ ꯀꯟꯇ꯭ꯔꯤꯒꯤ ꯏꯟꯇꯦꯂꯤꯖꯦꯟꯁ ꯑꯃ ꯑꯃꯅ ꯃꯍꯥꯛꯀꯤ ꯃꯇꯥꯡꯗ ꯀꯨꯞꯅ ꯃꯨꯟꯅ ꯈꯪꯕꯗ, ꯀꯔꯤꯒꯨꯝꯕ ꯃꯍꯥꯛꯅ ꯁꯣꯛꯂꯝꯕ ꯄꯥꯏꯔꯝꯕ ꯑꯃ ꯃꯁꯤꯗꯒꯤ ꯁꯥꯝꯄꯜ ꯂꯧꯈ꯭ꯔꯒ, ꯇꯣꯏꯂꯦꯠ ꯐꯥꯎꯕꯗ ꯃꯍꯥꯛꯅ ꯇꯧꯕꯗꯣ ꯊꯔꯝꯄꯣꯠ ꯅꯠꯇꯦ, ꯁꯥꯝꯄꯜ ꯂꯧꯈꯤꯅꯤ, ꯃꯍꯥꯛꯀꯤ ꯃꯇꯥꯡ ꯈꯪꯈꯤꯅꯤ ꯍꯥꯏꯗꯨꯅ ꯃꯗꯨꯒꯤꯗꯃꯛꯇ ꯃꯁꯤ ꯌꯥꯝ ꯆꯦꯛꯁꯤꯟꯕꯅꯤ꯫ ꯁꯣ ꯃꯥꯅ ꯄꯥꯏꯔꯝꯕ ꯒ꯭ꯂꯥꯁ, ꯇꯦꯕꯜ, ꯏꯚꯦꯟ ꯄ꯭ꯂꯦꯠ ꯄꯨꯝꯅꯃꯛ ꯑꯁꯦ ꯃꯁꯤ ꯇꯣꯉꯥꯟꯅ ꯄꯨꯈꯤꯕ, ꯇꯣꯉꯥꯟꯅ ꯇꯧꯈꯤꯕ, ꯃꯁꯤ ꯄꯨꯝꯅꯃꯛ ꯑꯁꯤꯒꯤ ꯃꯔꯝ ꯀꯩꯒꯤꯅꯣ ꯍꯥꯏꯕ ꯃꯇꯝꯗ, ꯃꯗꯨꯒꯤꯗꯨ ꯐꯖꯅ ꯍꯧꯖꯤꯛ ꯁꯥꯏꯟꯁ ꯑꯦꯟ ꯇꯦꯛꯅꯣꯂꯣꯖꯤ ꯆꯥꯎꯈꯠꯂꯕ ꯃꯇꯝꯅꯤꯅ, ꯃꯗꯨꯁꯤꯡꯗꯨ ꯇꯦꯁ ꯇꯧꯔꯒ, ꯃꯗꯨꯗꯒꯤꯁꯨ ꯑꯇꯩ ꯀꯤꯝ ꯖꯣꯡ ꯎꯟꯁꯨ ꯍꯥꯏꯔꯣ, ꯑꯇꯩꯁꯨ ꯍꯥꯏꯔꯣ, ꯃꯈꯣꯏꯒꯤ ꯃꯦꯗꯤꯀꯦꯜꯒꯤ ꯀꯟꯗꯤꯁꯟ, ꯍꯛꯆꯥꯡꯒꯤ ꯀꯟꯗꯤꯁꯟ ꯄꯨꯝꯅꯃꯛꯁꯤ ꯈꯪꯕ ꯉꯝꯃꯤꯁꯤꯅꯤ꯫ ꯁꯣ ꯃꯗꯨꯅ ꯄꯥꯏꯔꯝꯕ ꯈꯣꯠꯂꯝꯕ, ꯈꯨꯠ ꯆꯣꯠꯄ ꯆꯣꯠꯇꯕ ꯑꯗꯨꯅ ꯇꯣꯉꯥꯟꯕ ꯑꯃ ꯑꯣꯏꯔꯦ꯫ ꯆꯤꯌꯥꯔ ꯈꯛꯇ ꯐꯝꯃꯒ, ꯆꯤꯌꯥꯔꯗꯨꯗꯤ ꯑꯀꯪꯕꯅꯤ, ꯃꯥꯒꯤ ꯗ꯭ꯔꯦꯁꯇꯨꯁꯨ ꯑꯀꯪꯕꯅꯤ, ꯆꯤꯌꯥꯔꯗ ꯐꯝꯂꯒ ꯆꯤꯌꯥꯔꯗꯨ ꯐꯥꯎꯗꯤ ꯁꯦꯡꯗꯣꯛꯏ ꯍꯥꯏꯔꯤꯁꯤ ꯀꯔꯤꯒꯤꯅꯣ ꯍꯥꯏꯕ ꯃꯇꯝꯗ, ꯃꯁꯤꯗꯒꯤꯁꯨ DNA ꯂꯧꯕꯒꯤ ꯑꯗꯨꯒꯤ ꯇꯦꯛꯅꯣꯂꯣꯖꯤꯅ DNA ꯂꯧꯈꯤꯅꯤ ꯍꯥꯏꯗꯨꯅ ꯆꯦꯛꯁꯤꯟꯕꯅꯤ ꯁꯤꯅꯤ꯫ DNA ꯍꯥꯏꯔꯤꯁꯤ ꯀꯔꯤꯅꯣ? DNA ꯍꯥꯏꯕꯗꯤ ꯗꯤꯑꯣꯛꯁꯤꯔꯥꯏꯕꯣꯅ꯭ꯌꯨꯀ꯭ꯂꯤꯛ ꯑꯦꯁꯤꯗ꯫ ꯁꯣ ꯃꯥꯅ ꯆꯤꯌꯥꯔꯗ ꯐꯝꯂꯝꯃꯦ ꯍꯥꯏꯅ DNA ꯍꯦꯛꯇ ꯐꯪꯕ ꯄꯣꯠ ꯅꯠꯇꯦ, ꯑꯗꯨꯕꯨ ꯃꯍꯥꯛꯀꯤ ꯃꯁꯝ ꯃꯆꯦꯠ ꯑꯃ, ꯈꯨꯖꯤꯟ ꯃꯆꯦꯠ ꯑꯃ, ꯀꯔꯤꯒꯨꯝꯕ ꯄꯣꯠ ꯑꯃ ꯍꯛꯆꯥꯡꯒꯤ ꯃꯆꯦꯠ ꯈꯛꯇ ꯐꯪꯈꯤꯕꯒꯤ ꯃꯊꯧꯅꯤ꯫ ꯃꯗꯨꯗꯒꯤ ꯃꯍꯥꯛꯀꯤ ꯍꯛꯆꯥꯡꯒꯤ ꯀꯟꯗꯤꯁꯟ ꯈꯔ ꯃꯈꯩꯗꯤ ꯈꯪ ꯉꯝꯃꯤ, ꯇꯣꯇꯦꯜ ꯈꯪ ꯉꯝꯗ꯭ꯔꯒꯁꯨ ꯃꯁꯤꯒ ꯂꯣꯏꯅꯅ ꯃꯍꯥꯛꯁꯦ ꯀꯔꯝꯕ ꯕ꯭ꯂꯠꯇꯒꯤꯅꯣ, ꯀꯔꯝꯕ ꯍꯦꯔꯤꯗꯤꯇꯤꯗꯒꯤ ꯂꯥꯛꯄꯅꯣ, ꯃꯁꯤꯁꯨ ꯈꯪꯕ ꯉꯝꯃꯤ ꯁꯤꯅꯤ꯫ ꯃꯁꯤꯒ ꯂꯣꯏꯅꯅ ꯏꯁꯄꯤꯁꯦꯜꯂꯤ ꯃꯍꯥꯛꯀꯤ ꯍꯛꯆꯥꯡ ꯅꯨꯡꯗ ꯀꯔꯤ ꯅꯥꯔꯤ ꯈꯣꯠꯂꯤ ꯍꯥꯏꯕꯁꯤꯗꯤ ꯀ꯭ꯂꯤꯌꯥꯔꯂꯤ ꯈꯪꯕ ꯉꯝꯃꯤ ꯁꯤꯅꯤ꯫ ꯃꯁꯤꯒꯤ ꯄꯣꯠ ꯑꯁꯦ ꯃꯌꯥꯝꯅ ꯏꯐꯣꯡ ꯐꯣꯡꯅ ꯆꯥꯏꯅꯥꯗ ꯎꯍꯧꯕꯅꯤ, ꯑꯗꯨꯅ ꯃꯁꯤꯒꯤ ꯋꯥꯐꯝꯁꯦ ꯑꯁꯨꯝ ꯂꯤꯅꯔꯛꯏ꯫